ꯄꯣꯝ ꯀꯟꯅ ꯁꯤꯠꯂꯤ꯫ ꯁꯤꯒꯩꯁꯤꯒ ꯉꯥ ꯐꯥꯕꯒꯤ ꯑꯁꯤꯒꯤ ꯄꯣꯝꯁꯦ ꯀꯩꯅꯣ ꯇꯧꯗꯣꯏꯅꯤ, ꯁꯤꯠꯇꯣꯏꯅꯤ꯫ ꯏꯁꯤꯡ ꯀꯪꯒꯗꯧꯗꯤ ꯋꯥꯠꯂꯤ꯫ ꯍꯧꯖꯤꯛ ꯀꯟꯅ ꯁꯤꯠꯊꯔꯤ꯫ ꯁꯤꯒꯩꯁꯤꯒ ꯕꯥꯟ ꯊꯤꯡꯉꯒ, ꯄꯟ ꯊꯤꯡꯉꯒ꯫ ꯑꯗꯣ ꯍꯣꯔꯦꯟ ꯏꯁꯤꯡ ꯀꯪꯉꯒ ꯑꯃꯨꯛ ꯃꯔꯛꯇ ꯌꯦꯡꯍꯜꯂꯛꯀꯦ ꯃꯌꯥꯝꯗ, ꯑꯩꯈꯣꯏꯒꯤ ꯉꯥ ꯐꯥꯏ ꯐꯥꯗꯦ ꯀꯃꯥꯏꯅ ꯇꯧꯕ ꯍꯥꯏꯅ꯫ ꯋꯥꯠꯂꯤꯒꯦ? ꯏꯁꯤꯡ ꯀꯪꯒꯗ ꯀꯌꯥꯝ ꯋꯥꯠꯂꯤꯒꯦ ꯍꯥꯏꯕ? ꯏꯁꯤꯡ ꯀꯪꯒꯗꯕ ꯀꯌꯥꯝ ꯋꯥꯠꯂꯤꯒꯦ ꯍꯥꯏꯕ? ꯃꯤꯅꯤꯠ 5ꯗ ꯁꯤ ꯏꯁꯤꯡ ꯀꯪꯒꯗ꯭ꯔꯣ? ꯁꯥꯏꯁ, ꯋꯥꯔꯦꯗꯤ꯫ ꯅꯨꯡꯁꯥꯁꯨ ꯁꯥꯏ꯫ ꯑꯔꯨꯝꯕꯗ ꯉꯥꯏꯍꯥꯛ ꯂꯩꯔꯨꯒꯦ꯫ ꯑꯗꯣ ꯍꯣꯔꯦꯟ ꯀꯩꯅꯣ ꯇꯧꯔꯒ ꯉꯥꯁꯦ ꯐꯥꯒꯠꯂꯒ ꯑꯃꯨꯛ ꯃꯌꯥꯝꯗ ꯎꯠꯂꯒꯦ꯫ ꯁꯦ, ꯁꯦ, ꯐꯖꯅ ꯍꯥꯏꯔꯣ ꯂꯥꯛꯑꯣ ꯁꯤꯒ꯫ ꯁꯦ, ꯍꯥꯏꯔꯣ꯫ ꯌꯦꯡꯉ ꯍꯥꯏꯔꯧꯅꯦ꯫ ꯑꯣ, ꯉꯥ ꯀꯌꯥꯝꯗꯤ ꯌꯣꯟꯈ꯭ꯔꯦ? ꯉꯥ ꯂꯨꯄꯥ 75,000ꯗꯤ ꯌꯣꯟꯈ꯭ꯔꯦ꯫ ꯑꯣ꯫ ꯉꯄꯥꯏ ꯂꯩꯔꯝꯃꯤ꯫ ꯑꯩ ꯈꯟꯕ ꯁꯪꯀ꯭ꯔꯥꯟꯇꯤꯗ ꯀꯥꯏꯒꯦꯅ ꯁꯪꯀ꯭ꯔꯥꯟꯇꯤ ꯉꯝꯗ꯭ꯔꯦ꯫ ꯄꯥꯠꯁꯦ ꯃꯊꯪ, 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 ꯃꯊꯪ ꯀꯣꯝ ꯁꯤꯒꯠꯂꯛꯏꯃꯦꯕ꯫ ꯉꯁꯤ ꯅꯪ ꯍꯣꯏ, ꯍꯣꯏ, ꯃꯊꯪ, ꯃꯊꯪ ꯑꯗꯨꯝ ꯁꯤꯠꯂꯛꯏꯃꯦꯕ꯫ ꯉꯁꯤꯁꯤꯅ ꯁꯤꯒ ꯁꯤꯠꯄ꯫ ꯑꯗꯣ ꯐꯔꯦ ꯃꯌꯥꯝ, ꯅꯨꯡꯁꯥ ꯌꯥꯝ ꯁꯥꯏ꯫ ꯍꯣꯏ, ꯉꯥꯏꯍꯥꯛ ꯂꯩꯔꯒ ꯑꯃꯨꯛ ꯌꯦꯡꯍꯜꯂꯛꯀꯦ꯫ ꯁꯤꯒ ꯑꯩꯈꯣꯏꯒꯤ ꯃꯦꯅꯦꯖꯔꯁꯤꯒ ꯂꯩꯔꯦ꯫ ꯃꯥ ꯃꯣꯕꯥꯏꯜꯗ ꯕꯦꯁꯇꯣꯅꯤ, ꯕꯦꯁꯇꯣ꯫ ꯑꯩꯈꯣꯏꯒꯤ ꯍꯧꯖꯤꯛ ꯃꯥ ꯐꯤꯜ ꯁꯔꯚꯦꯗ ꯂꯥꯛꯏ꯫ ꯉꯥꯁꯦ ꯑꯩꯈꯣꯏꯒꯤ ꯃꯌꯥꯡꯗ ꯀꯩꯅꯣꯗ ꯃꯣꯏ ꯃꯦꯍꯃꯥꯟꯁꯤꯡꯅ ꯌꯥꯝ ꯀꯟꯅ ꯁꯔꯦꯡ ꯑꯍꯥꯟꯕꯩ ꯐꯥꯕ, ꯄꯣꯔꯣꯝ ꯐꯥꯕꯗꯣ꯫ ꯑꯗꯨꯗꯤ ꯄꯨꯈ꯭ꯔꯦ꯫ ꯄꯨꯕꯗꯣ ꯂꯣꯏꯅꯃꯛꯇꯁꯨ ꯄꯦꯟꯗ꯭ꯔꯤꯕ꯫ ꯑꯣ, ꯑꯣ꯫ ꯑꯗꯨ ꯃꯊꯪꯒꯤ ꯐꯥꯕꯁꯦ꯫ ꯃꯁꯤꯗꯤ ꯑꯃꯨꯛꯀ ꯑꯃꯨꯛ ꯌꯥꯝ ꯂꯩꯔꯤ ꯀꯩꯅꯣ ꯇꯧꯅ꯫ ꯑꯗꯨ ꯑꯩꯈꯣꯏꯒꯤ ꯑꯗꯨꯝ ꯂꯥꯏ ꯇꯤꯟꯒꯤꯁꯨ ꯀꯩꯅꯣꯝꯒ ꯂꯩꯌꯦꯅ ꯀꯤꯅꯅꯦ꯫ ꯍꯣꯏ, ꯍꯣꯏ꯫ ꯑꯩꯈꯣꯏꯗꯣ ꯃꯥꯃꯣꯇꯣꯟꯗꯅ ꯃꯥꯅ ꯊꯧ ꯅꯨꯡ ꯇꯧꯊꯣꯛꯑꯒ ꯑꯃꯨꯛꯀ ꯑꯃꯨꯛ ꯃꯊꯪ ꯑꯣ꯫ ꯂꯥꯛꯑꯦ, ꯑꯩꯈꯣꯏ ꯃꯦꯅꯦꯖꯔꯒꯤ ꯐꯣꯟ ꯂꯥꯛꯑꯦ꯫ ꯑꯃꯨꯛꯀ ꯑꯃꯨꯛ ꯀꯩꯅꯣ ꯂꯥꯛꯑꯦ꯫ ꯑꯣ, ꯑꯣ꯫ ꯃꯣꯏ ꯑꯣꯔꯗꯔ ꯂꯥꯛꯏꯔꯥ? ꯉꯥꯒꯤ ꯑꯣꯔꯗꯔ ꯂꯥꯛꯑꯦ꯫ ꯉꯥꯒꯤ ꯑꯣꯔꯗꯔ ꯂꯥꯛꯑꯦ꯫ ꯉꯁꯤ ꯂꯨꯍꯣꯡꯕ ꯑꯃ ꯂꯩꯕꯅꯤꯅ ꯃꯣꯏ ꯍꯣꯏ, ꯍꯣꯏ꯫ ꯀꯩꯅꯣ ꯄꯤꯌꯨ ꯍꯥꯏꯔꯦꯕ꯫ ꯉꯥ ꯀꯣꯝꯁꯦ ꯑꯩꯈꯣꯏ ꯍꯦꯛ ꯁꯣꯔꯣꯛ ꯃꯄꯥꯟꯗꯅꯤ꯫ ꯁꯣꯝꯗ ꯃꯦꯟ ꯔꯣꯗ ꯂꯩꯔꯦ꯫ ꯑꯁꯤꯁꯦ ꯁꯥꯏꯠꯇ ꯕꯦꯂꯥ ꯆꯠꯄꯩ ꯂꯝꯕꯦꯟꯅꯤ꯫ ꯍꯦꯛ ꯃꯅꯥꯛꯇ ꯀꯣꯝꯅꯤ꯫ ꯍꯧꯖꯤꯛ ꯑꯩꯅ ꯂꯦꯞꯄꯤꯁꯤꯅ ꯈꯔ ꯑꯔꯨꯝꯕ ꯇꯥꯔꯦ꯫ ꯑꯩꯁꯦ ꯂꯦꯞꯄꯦ꯫ ꯁꯣꯝꯗ ꯌꯥꯝ ꯅꯨꯡꯁꯥ ꯁꯥꯕ ꯃꯐꯝꯗ ꯀꯩꯅꯣ ꯇꯧꯔꯦ꯫ ꯑꯗꯣ ꯁꯔꯦꯡ ꯂꯩ ꯀꯔꯤ ꯀꯔꯥꯗꯤ ꯍꯥꯏꯅꯔꯤ꯫ ꯍꯣꯔꯦꯟ ꯁꯤꯠ ꯂꯣꯏꯔꯒ ꯆꯞ ꯆꯥꯕꯤ ꯈꯪꯕ ꯍꯥꯏꯗꯨꯅꯤ꯫ ꯉꯥ ꯂꯩ ꯂꯩꯇꯦ꯫ ꯅꯍꯥꯟ ꯃꯔꯛꯇ ꯐꯥꯕꯗꯗꯤ ꯑꯩꯅ ꯊꯦꯡꯅꯔꯨꯕꯗ ꯁꯔꯦꯡ, ꯄꯣꯔꯣꯝ ꯌꯥꯝ ꯊꯦꯡꯅꯈ꯭ꯔꯦ꯫ ꯑꯗꯣ ꯉꯁꯤꯒꯤ ꯄꯥꯠꯁꯤꯒ ꯀꯔꯤ ꯂꯩꯔꯝꯕ ꯉꯥꯏꯍꯥꯛ ꯃꯇꯨꯡꯗ ꯑꯃꯨꯛ ꯌꯦꯡꯃꯤꯟꯅꯁꯤ꯫ এখন 10 এটা। ꯑꯗꯨ ꯑꯁꯤ ꯃꯤꯁꯛꯁꯤꯃꯅꯤꯀꯣ꯫ ꯑꯗꯣ ꯑꯩꯈꯣꯏ ꯏꯌꯥꯝꯕ ꯇꯣꯟꯁꯅꯥ ꯑꯗꯨꯝ ꯌꯦꯡꯕꯤꯌꯨ꯫ ꯑꯗꯨ ꯁꯤ ꯃꯥꯅ ꯅꯍꯥꯟ ꯐꯥꯕꯒꯤꯅꯤ ꯑꯗꯨ꯫ এটা বাইন মাছ যদি নিয়ে যেতে পারলে তো যাও। ꯑꯁꯤ ꯅꯍꯥꯟ ꯐꯥꯕꯒꯤꯅꯤ꯫ ꯑꯁꯤ ꯃꯣꯏꯁꯦ ꯑꯩꯈꯣꯏꯒꯤ ꯅꯣꯡꯃꯒꯤ ꯃꯊꯪ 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 ꯑꯗꯨꯝ ꯉꯥ ꯐꯥꯕꯁꯤꯒꯤ ꯀꯩꯅꯣꯁꯤꯒ ꯀꯩꯅꯣꯗ ꯇꯥꯔꯒꯦꯠ ꯇꯧꯔ ꯇꯧꯔꯒ ꯉꯁꯤꯅ ꯁꯤꯒ, ꯉꯁꯤꯅ ꯁꯤꯒ ꯐꯥꯕ꯫ ꯑꯁꯤꯅ ꯐꯖ ꯆꯥꯎꯔꯦ ꯁꯤꯗꯤ꯫ ꯀꯤꯂꯣ 13.5 ꯂꯨꯝꯃꯦ꯫ ꯀꯤꯂꯣ 13.5 ꯂꯨꯝꯃꯦ꯫ ꯉꯁꯤꯁꯨ ꯁꯤꯒꯨꯝꯕ ꯑꯃ ꯌꯥꯝꯅ ꯑꯁꯥ ꯊꯝꯖꯩ꯫ ꯑꯍꯨꯝꯈꯛ ꯂꯩ ꯁꯤꯒꯨꯝꯕ꯫ ꯑꯣ꯫ ꯑꯠꯆꯥ, ꯌꯦꯡꯉꯁꯤ꯫ ꯋꯥꯎ꯫ ꯅꯩꯔꯦ, ꯅꯩꯔꯦ꯫ ꯅꯪ, ꯍꯣꯏ, ꯉꯥ ꯂꯩ ꯂꯥꯛꯑꯣꯏꯗ꯭ꯔꯣ? ꯈꯔꯗꯤ ꯂꯩ, ꯖꯃꯥꯒꯤ ꯈꯔ ꯊꯥꯏ, ꯉꯥꯄ꯭ꯔꯨꯝꯗꯤ 30ꯃꯨꯛ ꯎꯔꯦ꯫ ꯑꯩꯈꯣꯏ ꯏꯌꯥꯝꯕ ꯑꯃ ꯉꯁꯤ ꯄꯨꯡ 2ꯗꯩ ꯗ꯭ꯌꯨꯇꯤꯅꯤ, ꯃꯥ ꯗ꯭ꯌꯨꯇꯤ ꯇꯣꯛꯈ꯭ꯔꯦ꯫ ꯄꯪꯀꯨꯏ ꯀꯨꯏꯔꯔꯣꯏ, ꯉꯥꯏꯍꯥꯛ ꯃꯇꯨꯡ ꯂꯣꯏ ꯑꯗꯨꯝ ꯔꯤꯖꯜ ꯑꯣꯏꯅ ꯐꯪꯒꯅꯤ꯫